ꯂꯣꯀꯦꯜꯒꯤ ꯂꯣꯀꯦꯜ ꯉꯥꯛ ꯉꯥꯏꯔꯦ꯫ ꯁ꯭ꯋꯥꯏꯗ ꯑꯗꯨꯝ ꯐꯪ ꯇꯥꯕ ꯁ꯭ꯋꯥꯏꯒꯤꯗꯨꯗꯤ꯫ ꯅꯪꯒꯤꯁꯤꯗꯤꯕꯣ, ꯑꯩꯈꯣꯏ ꯂꯩꯀꯥꯏ ꯃꯤꯁꯦ ꯑꯩꯈꯣꯏ ꯂꯩꯀꯥꯏꯗ ꯑꯗꯨꯝ ꯎꯏꯅꯦ ꯍꯥꯏꯕ ꯑꯃꯅꯤ ꯁꯛ꯫ ꯑꯁ, ꯃꯤꯁꯤꯡꯁꯦ ꯌꯥꯝ ꯆꯣꯞꯄꯤ ꯍꯥ꯫ ꯍꯣ, ꯆꯣꯞꯄꯤ ꯈꯨꯆꯣꯞꯇꯨꯒ꯫ ꯑꯩ ꯅꯨꯄꯤꯗ ꯆꯣꯞꯇꯦ ꯈꯪꯉꯦ꯫ ꯑꯩ ꯅꯨꯄꯤꯗ ꯁꯨꯡꯆꯣꯞ ꯆꯣꯞꯇꯦ꯫ ꯍꯦꯛ ꯆꯣꯞꯄꯝꯃꯕ, ꯑꯩ ꯍꯞꯇꯥ ꯑꯃ ꯃꯥꯡꯊꯣꯛꯄꯤꯒꯦ꯫ ꯍꯦꯛ ꯆꯣꯞꯄꯝꯃꯕ, ꯑꯩ ꯍꯥꯏꯁꯤꯅꯦ, ꯍꯦꯛ ꯆꯣꯞꯄꯝꯃꯕ, ꯑꯩ ꯍꯞꯇꯥ ꯑꯃ ꯃꯥꯡꯊꯣꯛꯄꯤꯒꯦ꯫ ꯍꯦꯛ ꯆꯣꯞꯄꯝꯃꯕ, ꯑꯩ ꯍꯞꯇꯥ ꯑꯃ ꯃꯥꯡꯈꯤꯒꯦ꯫ ꯑꯩ ꯁꯨꯡꯆꯣꯞ ꯆꯣꯞꯇꯦ ꯍꯥꯏꯁꯤꯅꯦ꯫ ꯁꯨꯡꯆꯣꯞ ꯆꯣꯞꯇꯦ ꯚꯥꯏ, ꯑꯗꯨꯃꯥꯏꯅꯗꯤ ꯇꯧꯔꯛꯀꯅꯨꯍꯦ꯫ ꯁꯤ ꯑꯃ ꯌꯦꯡꯉꯨꯅꯦ꯫ ꯑꯩꯕꯨ ꯍꯞꯇꯥ ꯑꯃꯨꯛ ꯀꯥꯏ ꯃꯥꯡꯉꯨꯒꯦ ꯅꯪꯕꯨ? ꯁꯤꯕꯨ꯫ ꯑꯗꯨ ꯅꯪ ꯃꯤꯁ ꯇꯧꯕꯩ ꯅꯠꯇꯕ, ꯅꯪ ꯃꯥꯡꯈꯤꯕꯩꯗꯣ꯫ ꯅꯃꯥ ꯅꯄꯥꯁꯤꯅ ꯏꯕꯣ ꯑꯩꯒ ꯆꯠꯃꯤꯟꯅꯔꯣꯏꯅ ꯑꯩꯉꯣꯟꯁꯤꯗ ꯍꯦꯛꯇ, ꯅꯪꯅ ꯅꯁꯥꯅ ꯇꯧꯖꯔꯣꯏ, ꯅꯁꯥꯅ ꯅꯔꯝꯆꯠꯅ ꯃꯥꯡꯈ꯭ꯔꯤꯅꯦꯁꯦ ꯀꯔꯤꯝ ꯈꯟꯗꯕꯤ, ꯑꯩꯅ ꯃꯥꯡꯍꯟꯕꯗꯧꯅ꯫ ꯄꯦꯜꯂꯦꯍꯦ ꯅꯣꯏ ꯅꯃꯥ ꯅꯄꯥꯗꯨꯁꯨꯀꯣ, ꯑꯩꯉꯣꯟꯁꯤꯗ ꯆꯠꯃꯤꯟꯅꯔꯨꯕꯩ ꯗꯣꯁꯥꯁꯦ ꯑꯃꯨꯛ꯫ ꯑꯩꯅ ꯅꯪꯉꯣꯟꯗ ꯑꯗꯨꯃꯥꯏꯅ ꯍꯥꯏꯌꯨꯁꯨ ꯍꯥꯏꯕꯁꯨ ꯅꯠꯇꯦꯕ꯫ ꯅꯪ ꯅꯁꯥꯅ ꯑꯗꯨꯝ ꯏꯃꯥ ꯏꯄꯥꯗꯤ ꯄꯜꯂꯛꯀꯅꯨꯍꯦ꯫ ꯏ ꯊꯤ ꯀꯥꯔꯛꯀꯅꯤ ꯏꯃꯥ ꯏꯄꯥꯗꯤ꯫ ꯁꯥꯎꯅꯤꯡꯕ꯭ꯔꯥ? ꯅꯍꯥꯟꯗꯒꯤ ꯅꯣꯏ ꯅꯃꯥ ꯅꯄꯥꯅ ꯑꯣꯜꯂꯛꯄ ꯈꯣꯠꯂꯛꯄꯗꯣ ꯑꯩꯉꯣꯟꯗ ꯑꯗꯨꯗꯤ ꯀꯔꯤꯝ ꯈꯟꯗꯕꯤ, ꯑꯩꯅ ꯅꯣꯏ ꯅꯃꯥ ꯅꯄꯥ ꯁꯨꯃꯥꯏꯅ ꯈꯤꯇꯪ ꯍꯥꯏꯕꯩ ꯁꯥꯎꯅꯤꯡꯕ꯭ꯔꯥ? ꯁꯤ, ꯑꯣ, ꯁꯤ ꯅꯣꯏꯅ ꯃꯤꯉꯣꯟꯗ ꯍꯥꯏꯔꯨꯕ ꯇꯧꯔꯨꯕꯗꯤ ꯀꯔꯤꯝ ꯈꯟꯗꯕ, ꯃꯤꯗꯨꯅ ꯈꯤꯇꯪ ꯍꯥꯏꯔꯒꯗꯤ ꯍꯦꯛꯇ ꯁꯥꯎꯅꯤꯡꯕ ꯄꯣꯛꯄ꯭ꯔꯥ? ꯑꯩ ꯅꯨꯃꯤꯠ 7ꯅꯤꯃꯨꯛ ꯃꯥꯡꯉꯨꯏ ꯃꯐꯝꯁꯦ꯫ ꯁꯤꯒ ꯑꯩꯈꯣꯏ ꯁ꯭ꯋꯥꯏ ꯇꯧꯅꯩꯁꯤꯒ ꯄꯨꯔꯥ ꯃꯈꯜ ꯑꯃꯅꯕꯤꯅꯦ꯫ ꯍꯥꯏꯗꯤ ꯑꯥꯗꯗꯤꯀꯣ, ꯑꯥꯗ ꯀꯃꯥꯏꯅ ꯇꯧꯒꯦ ꯍꯥꯏꯁꯤꯗ, ꯁꯨꯃꯥꯏꯅ ꯍꯥꯏꯅꯗꯕꯤꯅꯤ, ꯃꯄꯥꯟ ꯂꯝꯗ ꯄꯨꯁꯤꯜꯂꯛꯄ ꯌꯦꯟ ꯆꯥꯗꯣꯏ ꯁꯔꯨꯛꯄꯨꯗꯤ ꯑꯩꯈꯣꯏ ꯏꯔꯝꯗ, ꯑꯩꯈꯣꯏꯒꯤ ꯁ꯭ꯋꯥꯏꯒꯤ ꯀꯥꯡꯁꯣꯏ ꯆꯥꯕꯅ ꯐꯩ ꯀꯥꯏꯅꯒ꯫ ꯁꯤ ꯃꯨꯛꯄꯤꯁꯦ ꯀꯅꯥꯝ ꯀꯔꯤꯝ ꯁꯨꯃꯥꯏꯅ ꯃꯨꯛꯅꯗꯕꯤꯗ ꯃꯥꯏ ꯃꯥꯏ ꯑꯄꯥꯝꯕꯁꯦ ꯍꯥꯎ ꯍꯥꯎꯅ ꯆꯥꯅꯕꯤꯅꯦꯕ꯫ ꯆꯠꯂꯣ, ꯑꯗꯨ ꯃꯐꯝ ꯃꯩꯅꯦ꯫ ꯅꯣꯡ ꯆꯨꯔꯁꯨ ꯚꯥꯏ, ꯅꯣꯡ ꯆꯨꯔꯁꯨ ꯃꯩ ꯃꯨꯠꯇꯦ꯫ ꯁꯨꯡꯃꯨꯠ ꯃꯨꯠꯇꯦ ꯅꯣꯡ ꯆꯨꯔꯁꯨ꯫ ꯑꯗꯨꯗꯩ ꯐꯦꯁꯇꯤꯚꯦꯜ ꯊꯣꯛꯄꯁꯦ ꯑꯗꯨꯝ ꯄꯨꯂꯞ ꯄꯨꯂꯞ ꯍꯔꯥꯎ ꯇꯌꯥꯝꯅ ꯑꯗꯨꯝ ꯁꯔꯨꯛ ꯌꯥꯅꯩ꯫ ꯍꯥꯏꯗꯤ ꯑꯩꯈꯣꯏꯒꯤꯗꯤ ꯑꯗꯨꯅꯤ, ꯑꯩꯈꯣꯏꯗꯤ ꯑꯗꯨ ꯅꯠꯇꯦ, ꯑꯗꯨ ꯅꯠꯇꯦ, ꯑꯗꯨꯝ ꯀꯔꯤꯝ ꯑꯗꯨꯃꯥꯏꯅ ꯈꯥꯏꯗꯣꯛꯅꯕꯤ ꯀꯔꯤꯝ ꯂꯩꯇꯕꯤ꯫ ꯌꯥꯏ, ꯌꯥꯏ꯫ ꯌꯥꯝ ꯐꯔꯦꯕꯣ꯫ ꯑꯩ ꯐꯣꯟ ꯄꯥꯏꯕ꯭ꯔꯥ? ꯑꯝ ꯄꯤꯔꯛꯑꯣ꯫ ꯆꯥꯔꯖꯀꯗꯤ ꯇꯧꯕꯤꯔꯝꯃꯤ, thank you. ꯍꯥꯏꯗꯣꯛꯎꯒꯦ, ꯀꯣꯟꯗꯣꯝ ꯈꯤꯇ ꯂꯩꯔꯨꯒꯦ꯫